ꯃꯇꯝ ꯃꯥꯒꯤ ꯈꯣꯡꯆꯠ ꯂꯥꯛꯏ, ꯆꯠꯂꯤ꯫ ꯌꯦꯅꯤꯡꯊꯥ, ꯕꯁꯟꯇ, ꯅꯥꯀꯦꯟꯊꯥ, ꯅꯤꯡꯊꯝꯊꯥ꯫ ꯑꯍꯣꯡꯕ ꯅꯥꯏꯕ ꯃꯇꯝꯗ ꯇꯥꯎꯊꯗꯨꯅ ꯆꯠꯂꯤꯕ ꯃꯤꯑꯣꯏꯕꯅ ꯊꯤꯔꯛꯄꯗ ꯀꯪꯐꯥꯜ ꯑꯃ ꯎꯔꯛꯏ, ꯃꯃꯤ ꯁꯥꯃꯤ ꯑꯃꯗꯤ꯫ ꯅꯥꯀꯦꯟꯊꯥ ꯂꯣꯏꯈ꯭ꯔꯒ ꯆꯣꯡꯂꯛꯄ ꯌꯦꯅꯤꯡꯈꯣ꯫ ꯑꯗꯨꯕꯨ ꯄꯨꯝꯅꯃꯛ ꯆꯠꯈꯤ, ꯃꯇꯝꯅ ꯄꯨꯗꯨꯅ꯫ ꯑꯁꯣꯛꯄ ꯀꯌꯥꯁꯨ ꯇꯥꯏꯁꯤꯟꯗꯨꯅ ꯊꯝꯕꯤꯈꯤ, ꯂꯣꯅꯨꯡꯗꯒꯤ ꯆꯤꯡꯈꯠꯇꯨꯅ ꯃꯥꯟꯅꯕ ꯐꯤꯕꯝ ꯁꯦꯝꯅꯕ꯫ ꯆꯍꯤ 20ꯒꯤ ꯃꯇꯨꯡꯅꯤ꯫ ꯄ꯭ꯔꯤꯒꯥꯂꯤꯅꯤ ꯆꯥꯛꯈꯨꯝꯗ ꯆꯥꯛ ꯊꯣꯡꯂꯤꯕꯗꯨ ꯍꯣꯕꯦ ꯍꯣꯕꯦ ꯅꯪꯂꯔꯣꯏ ꯃꯇꯥꯒꯨꯝ ꯂꯣꯏꯁꯤꯟꯅꯕ ꯍꯣꯠꯅꯔꯤ꯫ ꯇꯟꯖꯥꯗꯨꯗ ꯗ꯭ꯔꯦꯁ ꯑꯞ ꯇꯧꯕ ꯂꯣꯏꯔꯗꯨꯅ ꯃꯆꯥꯅꯨꯄꯤ ꯑꯅꯥꯃꯤꯀꯥ ꯆꯥꯛꯈꯨꯝꯗ ꯄ꯭ꯔꯞ ꯄ꯭ꯔꯞ ꯆꯪꯂꯛꯂꯝꯃꯤ꯫ ꯂꯩꯔꯤꯕ ꯐꯤꯜꯇꯔ ꯑꯗꯨꯗꯒꯤ ꯏꯁꯤꯡ ꯒ꯭ꯂꯥꯁ ꯑꯃ ꯌꯥꯗꯨꯅ ꯊꯛꯂꯒ ꯃꯃꯥꯗ ꯍꯪꯂꯛꯂꯝꯃꯤ, "ꯏꯃꯥ, ꯆꯥꯛ ꯂꯣꯏꯔꯕꯣ?" ꯄ꯭ꯔꯤꯒꯥꯂꯤꯅꯤ ꯃꯆꯥꯗ ꯍꯥꯏꯐꯦꯠ ꯌꯦꯡꯂꯒ, "ꯂꯣꯏꯔꯦ, ꯂꯣꯏꯔꯦ꯫ ꯏꯃꯥ ꯅꯪꯒꯤ ꯆꯥꯛꯁꯦ ꯊꯤꯕꯤꯅꯕ ꯇꯧꯔꯒꯦ꯫" "ꯍꯣꯏ, ꯌꯥꯝꯅꯗꯤ ꯊꯤꯔꯛꯀꯅꯨꯀꯣ ꯏꯃꯥ, ꯑꯩ ꯄꯥꯛ ꯆꯥꯅꯤꯡꯗꯦꯕ꯫" "ꯍꯣ, ꯍꯣ, ꯍꯣꯏ, ꯈꯔ ꯍꯦꯛ ꯆꯥꯁꯤꯜꯂꯨ꯫" ꯋꯥꯗꯨ ꯍꯥꯏꯗꯨꯅ ꯄꯨꯈꯝ ꯃꯆꯥ ꯑꯃꯗ ꯆꯥꯛꯇꯨ ꯊꯤꯗꯣꯛꯂꯒ ꯃꯆꯥꯅꯨꯄꯤꯅ ꯐꯝꯂꯤꯕ ꯗꯥꯏꯅꯤꯡ ꯆꯤꯌꯔ ꯑꯗꯨꯒꯤ ꯃꯃꯥꯡꯗ ꯊꯝꯂꯛꯂꯝꯃꯤ꯫ "ꯁꯦ, ꯁꯦ, ꯁꯦ, ꯈꯔ ꯏꯪꯒꯦꯒ ꯏꯪꯍꯜꯂꯣ, ꯁꯥꯔꯤꯕꯅꯤꯀꯣ꯫ ꯏꯃꯥ ꯌꯦꯟꯖꯥꯡ ꯑꯃꯨꯛ ꯀꯣꯊꯔꯛꯀꯦ꯫" "ꯍꯣꯏ, ꯏꯃꯥ꯫" ꯑꯅꯥꯃꯤꯀꯥ ꯆꯥꯛ ꯍꯥꯞꯄ ꯄꯨꯈꯝꯗꯨ ꯊꯥꯡꯒꯠꯇꯨꯅ ꯆꯦꯡ ꯈꯩꯕꯒꯨꯝ ꯑꯁꯨꯝ ꯈꯩꯗꯨꯅ ꯏꯪꯍꯜꯂꯤ꯫ ꯄ꯭ꯔꯤꯒꯥꯂꯤꯅꯤꯗꯨ ꯌꯦꯟꯖꯥꯡ ꯍꯥꯞꯄ ꯕꯥꯎꯜꯗꯨ ꯄꯤꯒꯦ ꯍꯥꯏꯗꯨꯅ ꯑꯣꯟꯊꯣꯔꯛꯄꯗ ꯃꯆꯥꯅ ꯇꯧꯔꯤꯕꯗꯨ ꯎꯕꯒ ꯉꯥꯡꯂꯛꯂꯝꯃꯤ꯫ "ꯍꯩ, ꯆꯥꯛꯇꯨ ꯆꯦꯡ ꯈꯩꯕꯒꯨꯝ ꯈꯩꯅꯨ, ꯇꯧꯍꯩꯗꯦꯅꯦꯍꯦ ꯅꯪꯕꯣ꯫ ꯁꯦ, ꯁꯦ, ꯆꯥꯛꯁꯤ ꯆꯥꯊꯣꯛꯑꯣ꯫" ꯑꯅꯥꯃꯤꯀꯥ ꯆꯥꯛꯇꯨ ꯆꯥꯕ ꯍꯧꯕꯒ, "ꯑꯁ, ꯈꯪꯗ꯭ꯔꯦꯗ ꯃꯩꯇꯩꯈꯣꯏꯁꯦ, ꯀꯩꯅꯣꯝ ꯇꯧꯕꯒ ꯐꯩꯒ ꯐꯠꯇꯦꯒ, ꯅꯆꯥ ꯀꯣꯛꯀ ꯉꯥꯎꯏꯗ ꯏꯃꯥ꯫" "ꯍꯩ, ꯑꯍꯜ ꯂꯃꯟꯅ ꯍꯥꯏꯅꯕ ꯍꯥꯏꯁꯦ ꯀꯔꯤꯒꯨꯝꯕ ꯈꯔꯗꯤ ꯑꯗꯨꯃꯛ ꯂꯩꯔꯕꯅꯤ꯫ ꯅꯈꯣꯏ ꯅꯍꯥꯅꯅꯦ, ꯑꯍꯜ ꯂꯃꯟꯅ ꯍꯥꯏꯕ ꯋꯥꯗ ꯇꯤꯟꯈꯦꯠ ꯂꯥꯏꯈꯦꯠꯄ ꯍꯦꯟꯃꯟꯕꯅꯅꯦ, ꯉꯁꯤꯒꯤ ꯈꯨꯟꯅꯥꯏꯁꯤꯗ ꯊꯣꯛꯍꯟꯅꯤꯡꯗꯕ ꯊꯧꯗꯣꯛ ꯋꯥꯊꯣꯛ ꯀꯌꯥꯁꯦ ꯊꯣꯛꯂꯤꯕꯅꯤꯅꯦ꯫ ꯅꯈꯣꯏꯕꯨ ꯒ꯭ꯌꯥꯟ ꯇꯥꯎꯅꯦ꯫ ꯅꯈꯣꯏꯅ ꯒ꯭ꯌꯥꯟ ꯇꯥꯗ꯭ꯔꯗꯤ ꯇꯨꯡꯒꯤ ꯅꯈꯣꯏꯒꯤ ꯃꯈꯥꯗ ꯂꯥꯛꯀꯗꯧꯔꯤꯕ ꯃꯤꯔꯣꯜꯗꯤ ꯀꯔꯤ ꯑꯣꯏꯅꯤ ꯍꯥꯏꯗꯨꯅ ꯈꯜꯂꯨꯅꯦ ꯅꯣꯏꯕꯣ꯫" "ꯑꯁ, ꯑꯩꯈꯣꯏ ꯃꯥꯁꯤꯗꯤ ꯑꯩꯅ ꯈꯔ ꯈꯖꯤꯛ ꯍꯥꯏꯕꯒꯅꯦ, ꯏꯃꯥꯅ ꯍꯦꯛꯇ ꯋꯥꯔꯤ ꯂꯥꯏꯔꯤꯛ ꯄꯥꯊꯣꯛꯄꯒꯨꯝ ꯍꯦꯛꯇ ꯇꯧꯔꯛꯏ꯫ ꯀꯩꯅꯣ ꯈꯪꯗꯦꯃꯤ꯫" "ꯍꯩ, ꯂꯥꯏꯔꯤꯛ ꯊꯤꯕ ꯅꯠꯇꯦꯅꯦ꯫ ꯅꯈꯣꯏꯅ ꯍꯥꯟꯅ ꯇꯤꯟꯈꯦꯠ ꯂꯥꯏꯈꯠꯄ ꯍꯦꯟꯃꯟꯕꯗꯨꯗ ꯍꯥꯏꯔꯤꯕꯅꯤꯅꯦ ꯏꯃꯥꯒꯤꯁꯦ꯫ ꯏꯃꯥ ꯍꯣꯏꯅ ꯅꯈꯣꯏꯁꯦ ꯒ꯭ꯌꯥꯟ ꯇꯥꯕ, ꯃꯔꯝ ꯃꯣꯛꯄ, ꯂꯩꯕꯥꯛꯀꯤ ꯃꯇꯤꯛ ꯆꯥꯕ ꯌꯨꯝꯕꯤ ꯍꯥꯏꯗꯣ ꯑꯣꯏꯍꯟꯅꯤꯡꯉꯤꯅꯦ ꯅꯣꯏꯕꯣ꯫ ꯒ꯭ꯌꯥꯟ ꯇꯥꯎꯒꯣ ꯁꯅꯥ꯫" ꯑꯅꯥꯃꯤꯀꯥ ꯐꯝꯂꯝꯕꯗꯨ ꯁꯠ ꯍꯧꯒꯠꯂꯒ, "ꯌꯥꯔꯦꯕ ꯏꯃꯥ, ꯑꯩ ꯆꯥꯛ ꯑꯣꯛꯑꯦ꯫ ꯍꯣꯔꯦꯟ ꯑꯃꯨꯛ ꯍꯜꯂꯛꯑꯒ ꯏꯃꯥꯒꯤ ꯋꯥꯔꯤꯗꯨ ꯂꯤꯔꯣ꯫" ꯑꯅꯥꯃꯤꯀꯥ ꯄ꯭ꯔꯞ ꯄ꯭ꯔꯞ ꯂꯩꯔꯤꯕ ꯕꯦꯁꯤꯟ ꯑꯗꯨꯒꯤ ꯃꯅꯥꯛꯇ ꯆꯪꯁꯤꯜꯂꯒ ꯃꯈꯨꯠꯇꯨ ꯁꯠ ꯍꯥꯝꯂꯒ ꯃꯃꯥꯒꯤ ꯃꯅꯥꯛꯇ ꯑꯃꯨꯛ ꯆꯪꯁꯤꯜꯂꯛꯇꯨꯅ ꯃꯈꯨꯠꯇꯨ ꯃꯃꯥꯗ ꯄꯤꯁꯤꯜꯂꯛꯂꯝꯃꯤ꯫ "ꯁꯦ ꯏꯃꯥ, ꯑꯩ ꯆꯠꯂꯒꯦ, ꯃꯅꯝ ꯅꯝꯕꯤꯔꯣ꯫" ꯄ꯭ꯔꯤꯒꯥꯂꯤꯅꯤ ꯅꯣꯛꯃꯤ ꯅꯣꯛꯃꯤ ꯇꯧꯗꯨꯅ ꯃꯆꯥꯒꯤ ꯃꯈꯨꯠꯇꯨ ꯌꯥꯅ ꯆꯤꯛꯂꯒ ꯃꯀꯣꯛꯇ ꯅꯨꯡꯁꯤꯅ ꯃꯅꯝ ꯅꯝꯕꯤꯔꯤ꯫ "ꯆꯣ, ꯆꯣ, ꯆꯣ, ꯐꯖꯅ ꯆꯠꯂꯨꯀꯣ꯫" "ꯍꯣꯏ ꯏꯃꯥ, ꯆꯠꯂꯨꯈꯤꯒꯦ, ꯆꯠꯂꯦ, ꯆꯠꯂꯦ꯫" ꯑꯅꯥꯃꯤꯀꯥꯁꯨ ꯄ꯭ꯔꯞ ꯄ꯭ꯔꯞ ꯆꯠꯈ꯭ꯔꯦ꯫ ꯁꯣꯝꯗꯅ ꯑꯀꯥꯁ ꯃꯄꯥꯅ ꯁꯝꯗꯨꯅ ꯊꯣꯛꯂꯛꯏ꯫ "ꯂꯥꯛꯑꯣ, ꯂꯥꯛꯑꯣ, ꯕꯕꯥ ꯊꯤꯜꯂꯒꯦ꯫ ꯑꯗꯣ ꯕꯕꯥ, ꯍꯣꯔꯦꯟ ꯑꯩꯒꯤ ꯇꯨꯔꯤꯒꯗꯣ ꯈꯔ ꯂꯩꯕꯤꯔꯝꯃꯣ꯫ ꯑꯩꯒꯤ ꯇꯨꯔꯤ ꯃꯆꯤꯜꯗꯣ ꯌꯥꯗ꯭ꯔꯦꯕ꯫" "ꯍꯣ, ꯍꯣ, ꯍꯣꯏ, ꯕꯕꯥ ꯂꯩꯔꯝꯂꯒꯦꯀꯣ, ꯂꯥꯛꯑꯣ꯫ ꯁꯦ, ꯁꯦ, ꯅꯪꯒꯤ ꯆꯩꯁꯨꯒꯁꯦ ꯐꯖꯅ ꯄꯥꯏꯁꯜꯂꯨ꯫ ꯑꯗꯨꯒꯅꯦ, ꯍꯣꯔꯦꯟ ꯀꯣꯏꯆꯠ ꯆꯠꯀꯅꯨꯀꯣ, ꯏꯆꯥ ꯋꯥꯅꯤ꯫" "ꯍꯣꯏ ꯕꯕꯥ꯫" ꯑꯁꯨꯝꯅ ꯃꯄꯥ ꯏꯕꯨꯡꯉꯣ ꯁꯥꯟꯇꯅꯨꯅ ꯃꯆꯥꯅꯨꯄꯥ ꯑꯀꯥꯁꯄꯨ ꯀꯣꯂꯦꯖꯇ ꯊꯤꯜꯂꯛꯂꯝꯃꯤ꯫ ꯑꯀꯥꯁ ꯍꯧꯖꯤꯛ ꯍꯧꯖꯤꯛ DM college of ꯀꯣꯃꯔꯁꯇ ꯐꯤꯐ ꯁꯦꯃꯤꯁꯇꯔꯗ ꯑꯦꯀꯥꯎꯟꯇꯤꯡ ꯑꯣꯅꯔꯁ ꯇꯧꯔꯤꯕꯅꯤ꯫ ꯃꯍꯥꯛ ꯑꯁꯤ ꯃꯃꯥ ꯄꯣꯛꯅꯨꯡꯒꯤ ꯑꯣꯏꯅ ꯗꯤꯁꯦꯕꯜ ꯍꯦꯟꯗꯤꯀꯥꯞ ꯄꯔꯁꯟ ꯑꯃꯅꯤ꯫ ꯑꯗꯨꯕꯨ ꯃꯥꯒꯤꯅꯤ ꯍꯥꯏꯕꯗ ꯃꯄꯥ ꯏꯕꯨꯡꯉꯣ ꯁꯥꯟꯇꯅꯨ ꯅꯠꯇꯅ ꯀꯅꯥꯁꯨ ꯂꯩꯔꯝꯗ꯭ꯔꯤ꯫ ꯑꯁꯨꯝꯅ ꯑꯀꯥꯁ ꯃꯄꯥꯅ ꯀꯣꯂꯦꯖ ꯐꯥꯎ ꯊꯤꯜꯂꯝꯂꯒ ꯁꯥꯟꯇꯅꯨꯁꯨ ꯍꯟꯈ꯭ꯔꯦ꯫ ꯑꯀꯥꯁ ꯀ꯭ꯂꯥꯁ ꯍꯧꯗ꯭ꯔꯤꯉꯩ ꯃꯃꯥꯡꯗ ꯂꯩꯔꯤꯕ ꯐꯝꯐꯝ ꯑꯗꯨꯒꯤ ꯃꯅꯥꯛꯇ ꯆꯪꯁꯤꯟꯗꯨꯅ ꯐꯝꯂꯒ ꯂꯩ꯫ ꯑꯀꯥꯁꯅ ꯑꯁꯨꯝ ꯐꯝꯂꯤꯉꯩ ꯑꯅꯥꯃꯤꯀꯥ ꯄ꯭ꯔꯞ ꯄ꯭ꯔꯞ ꯆꯪꯁꯤꯟꯗꯨꯅ ꯐꯝꯖꯤꯜꯂꯤ꯫ "ꯀꯩ ꯏꯟꯖꯥꯡ ꯆꯥꯔꯛꯀꯦ ꯑꯀꯥꯁ?" ꯑꯀꯥꯁ ꯅꯣꯛꯃꯤ ꯅꯣꯛꯃꯤ ꯇꯧꯔꯒ, "ꯆꯝꯊꯣꯡ ꯑꯣꯏꯅ ꯆꯥꯔꯛꯏ꯫ ꯑꯣ, ꯑꯗꯣ ꯑꯀꯥꯁ, ꯑꯩ ꯅꯪꯉꯣꯟꯗ ꯀꯩꯅꯣꯝꯇ ꯍꯥꯏꯒꯦꯅ꯫" "ꯀꯩꯅꯣ? ꯑꯗꯨ ꯀꯣꯏꯗ꯭ꯔꯁꯨ ꯑꯗꯨꯝ ꯍꯥꯏꯌꯨ꯫" "ꯅꯪꯅ ꯂꯥꯏ ꯃꯌꯥꯝ ꯌꯦꯛꯂꯤꯗꯣ, ꯑꯩꯒꯤ ꯁꯛꯇꯝꯁꯤꯗꯤ ꯑꯃꯨꯛꯇ ꯌꯦꯛꯄꯤꯌꯨ ꯌꯥꯗ꯭ꯔꯤ ꯀꯩꯒꯤꯅꯣ?" ꯑꯀꯥꯁ ꯈꯨꯝꯗꯦ, ꯇꯨꯃꯤꯟꯅ ꯂꯩ꯫ ꯑꯅꯥꯃꯤꯀꯥ ꯋꯥꯍꯪꯗꯣ ꯑꯃꯨꯛꯀ ꯍꯪꯂꯛꯂꯝꯃꯤ꯫ "ꯀꯩꯒꯤꯅꯣꯕ? ꯑꯩꯒꯤ ꯁꯛꯇꯝꯁꯤꯁꯨ ꯑꯝꯇ ꯌꯦꯛꯄꯤꯌꯨ ꯍꯥꯏꯕ?" "ꯑꯩ ꯇꯜꯂꯤꯗ, ꯃꯤꯀꯥ꯫" "ꯏ, ꯀꯩꯒꯤ? ꯑꯩꯕꯨ ꯑꯇꯣꯞꯄꯔꯣ?" ꯑꯅꯥꯃꯤꯀꯥꯒꯤ ꯋꯥꯗꯨꯗ ꯑꯀꯥꯁ ꯑꯅꯥꯃꯤꯀꯥꯗ ꯃꯨꯟꯅ, ꯌꯥꯝꯅ ꯃꯨꯟꯅ ꯌꯦꯡꯉꯤ꯫ ꯑꯅꯥꯃꯤꯀꯥꯅ, "ꯈꯨꯝꯃꯨꯅꯦ, ꯑꯩꯕꯨ ꯑꯇꯣꯞꯄꯔꯕ?" ꯑꯀꯥꯁ ꯃꯃꯤꯠꯇꯨ ꯍꯥꯏꯐꯦꯠ ꯀꯨꯞꯂꯒ, "ꯑꯩ ꯈꯪꯗꯦꯗ ꯃꯤꯀꯥ꯫ ꯑꯗꯨꯕꯨ ꯑꯩꯅ ꯅꯪꯒꯤ ꯁꯛꯇꯝꯁꯦ ꯌꯦꯛꯀꯦ ꯈꯟꯕ ꯃꯤꯀꯨꯞꯇ ꯑꯩ ꯏꯁꯥꯅ ꯏꯁꯥꯗ ꯋꯥꯍꯪ ꯑꯃ ꯍꯪꯕꯒꯨꯝ ꯇꯧꯏ꯫" "ꯀꯔꯤꯅꯣ ꯑꯀꯥꯁ? ꯑꯩꯒꯤ ꯁꯛꯇꯝꯁꯦ ꯌꯦꯛꯀꯦ ꯈꯟꯕꯗ ꯅꯪꯉꯣꯟꯗ ꯍꯪꯂꯤꯕ ꯋꯥꯍꯪꯁꯦ ꯀꯔꯤꯅꯣ?" "ꯑꯩꯁꯨ ꯈꯪꯗꯦ꯫ ꯑꯗꯨꯕꯨ ꯍꯟꯖꯤꯟ ꯍꯟꯖꯤꯟ ꯅꯪꯒꯤ ꯁꯛꯇꯝꯁꯦ ꯌꯦꯛꯀꯦ ꯍꯥꯏꯅꯗꯤ ꯈꯟꯕꯅꯤ꯫ ꯑꯗꯨꯕꯨ ꯑꯩ ꯉꯝꯗ꯭ꯔꯦ꯫ ꯑꯩꯒꯤ ꯀꯔꯝꯕ ꯑꯁꯣꯟꯕ ꯂꯩꯕꯅꯅꯣ ꯑꯩꯅ ꯅꯪꯒꯤ ꯁꯛꯇꯝꯁꯦ ꯌꯦꯛꯄ ꯉꯝꯗ꯭ꯔꯤ, ꯃꯤꯀꯥ꯫ ꯃꯤꯀꯥ!" ꯇꯨꯡꯗꯒꯤ ꯅꯨꯄꯥ ꯑꯃꯅ ꯀꯧꯔꯛꯄꯗꯨ ꯇꯥꯕꯗ ꯑꯅꯥꯃꯤꯀꯥ ꯃꯃꯥꯏꯗꯨ ꯑꯣꯟꯊꯣꯛꯇꯨꯅ ꯌꯦꯡꯂꯨꯏ꯫ ꯁꯪꯀꯔ ꯅꯣꯛꯃꯤ ꯅꯣꯛꯃꯤ ꯇꯧꯗꯨꯅ ꯃꯈꯣꯏꯒꯤ ꯃꯅꯥꯛꯇ ꯆꯪꯂꯛꯂꯒ, "ꯂꯥꯛꯄ ꯀꯌꯥꯝ ꯀꯨꯏꯔꯒꯦ ꯅꯪꯕꯣ?" "ꯉꯥꯏꯍꯥꯛ ꯑꯣꯏꯔꯦꯗ꯫ ꯑꯗ ꯅꯪ ꯂꯥꯛꯄ ꯎꯗꯦꯅ ꯑꯀꯥꯁꯀ ꯋꯥꯔꯤ ꯁꯨꯝ ꯁꯥꯟꯅꯔꯝꯕꯅꯦ꯫" ꯁꯪꯀꯔ ꯑꯀꯥꯁꯇ ꯑꯃꯨꯛ ꯑꯣꯟꯁꯤꯟꯗꯨꯅ, "ꯑꯀꯥꯁ, ꯑꯗꯨꯗꯤ ꯃꯤꯀꯥꯁꯦ ꯑꯩꯅ ꯑꯃꯨꯛ ꯄꯨꯔꯒꯦꯀꯣ꯫ ꯍꯣꯔꯦꯟ ꯑꯃꯨꯛ ꯄꯨꯟꯁꯦ ꯕ꯭ꯔꯦꯛꯇꯒ꯫" "ꯍꯣꯏ, ꯌꯥꯏꯌꯦ ꯁꯪꯀꯔ꯫" ꯑꯅꯥꯃꯤꯀꯥꯅ, "ꯑꯗꯨꯗꯤ ꯑꯀꯥꯁ, ꯑꯩꯈꯣꯏ ꯑꯃꯨꯛ ꯆꯠꯂꯦꯀꯣ꯫" ꯑꯁꯨꯝꯅ ꯑꯃꯨꯛ ꯅꯣꯛ ꯅꯣꯛꯇꯅ ꯋꯥꯔꯤ ꯁꯥꯟꯅꯔꯒ ꯑꯅꯥꯃꯤꯀꯥꯒ ꯁꯪꯀꯔꯒꯁꯨ ꯆꯠꯈ꯭ꯔꯦ꯫ ꯃꯈꯣꯏꯅ ꯆꯠꯈꯤꯕꯗꯨ ꯑꯁꯨꯝ ꯌꯦꯡꯗꯨꯅ ꯑꯀꯥꯁ ꯐꯝꯗꯨꯅ ꯂꯩꯍꯧꯏ꯫ ꯃꯆꯤꯜꯗꯁꯨ ꯇꯞꯅ ꯁꯣꯜꯂꯛꯏ, "ꯃꯤꯀꯥ, ꯑꯩ ꯅꯪꯒꯤ ꯁꯛꯇꯝꯁꯦ ꯍꯟꯖꯤꯟ ꯍꯟꯖꯤꯟ ꯌꯦꯛꯀꯦ ꯍꯥꯏꯅ ꯍꯣꯠꯅꯔꯨꯔꯦ, ꯑꯗꯨꯕꯨ ꯑꯩ ꯉꯝꯗ꯭ꯔꯦ꯫ ꯅꯪꯒꯤ ꯁꯛꯇꯝꯁꯤ ꯌꯦꯛꯀꯦ ꯈꯟꯕꯗ ꯑꯩꯒꯤ ꯁꯣꯏꯅꯥꯏꯕ ꯐꯤꯕꯝꯁꯦ ꯍꯥꯟꯅ ꯎꯔꯛꯄꯅꯦ꯫ ꯑꯩ ꯊꯧꯅꯥ ꯊꯣꯛꯇ꯭ꯔꯦ꯫ ꯀꯔꯤꯒꯨꯝꯕ ꯃꯇꯝꯗ ꯅꯝꯗꯨꯅ ꯅꯪꯒꯤ ꯁꯛꯇꯝ ꯌꯦꯛꯂꯨꯔꯕꯁꯨ, ꯁꯛꯇꯝꯗꯨꯅ ꯆꯩꯅꯥ ꯑꯣꯏꯕ ꯃꯇꯝ ꯂꯥꯛꯂꯕꯗꯤ ꯈꯜꯂꯨꯕꯗ ꯑꯩ ꯑꯉꯥꯎꯕ ꯑꯣꯏꯕꯅꯦ꯫ ꯃꯤꯀꯥ, ꯅꯪ ꯑꯩꯕꯨ ꯋꯥꯔꯧꯒꯅꯨ꯫ ꯑꯩ ꯅꯪꯒꯤ ꯁꯛꯇꯝꯗꯤ ꯌꯦꯛꯄ ꯉꯝꯂꯣꯏ꯫" ꯑꯁꯨꯝꯅ ꯀ꯭ꯂꯥꯁꯇꯨꯁꯨ ꯃꯊꯪ ꯃꯊꯪ ꯍꯧꯈ꯭ꯔꯦ꯫ ꯋꯥꯈꯜ ꯃꯥꯁꯨ ꯂꯩꯀꯥꯏ ꯀꯣꯏꯈ꯭ꯔꯦ꯫ ꯅꯨꯡꯁꯤꯕ ꯃꯥꯅ ꯂꯝꯖꯤꯡꯗꯨꯅ ꯊꯃꯣꯏ ꯃꯥꯁꯨ ꯂꯝꯍꯦꯟꯈ꯭ꯔꯦ ꯅꯨꯡꯁꯤꯕꯒꯤ ꯃꯇꯨꯡ ꯏꯟꯕꯗ꯫ ꯂꯝꯍꯦꯜꯂꯦ ꯊꯃꯣꯏꯁꯦ, ꯂꯝꯍꯦꯜꯂꯦ꯫ ꯋꯥꯔꯛꯄ ꯉꯝꯗ꯭ꯔꯦ ꯊꯃꯣꯏꯁꯦ꯫ ꯐꯥꯅ ꯄꯨꯟꯅ ꯉꯝꯗ꯭ꯔꯦ꯫ ꯅꯨꯡꯁꯤꯕꯅ ꯅꯝꯁꯤꯟꯗꯨꯅ ꯊꯝꯕꯤꯈ꯭ꯔꯦ꯫ ꯂꯝꯍꯦꯜꯂꯦ, ꯂꯝꯍꯦꯜꯂꯦ ꯊꯃꯣꯏꯁꯦ ꯂꯝꯍꯦꯜꯂꯦ꯫ ꯅꯨꯡꯁꯤꯕꯅ ꯂꯝꯍꯦꯟꯍꯟꯈ꯭ꯔꯦ꯫ ꯀ꯭ꯂꯥꯁ ꯂꯣꯏꯕꯒ ꯁꯥꯇ꯭ꯔꯁꯤꯡꯗꯨꯁꯨ ꯃꯔꯤ ꯃꯔꯤ ꯊꯣꯛꯅꯔꯛꯂꯝꯃꯤ꯫ ꯑꯀꯥꯁ ꯊꯣꯛꯂꯛꯄꯒ ꯂꯩꯔꯤꯕ ꯐꯝꯐꯝ ꯑꯗꯨꯗ ꯊꯣꯛꯂꯛꯇꯨꯅ ꯐꯝꯂꯒ ꯂꯩꯔꯤ꯫ ꯁꯪꯀꯔ ꯑꯀꯥꯁꯀꯤ ꯃꯅꯥꯛꯇ ꯆꯪꯁꯤꯜꯂꯒ, "ꯑꯀꯥꯁ, ꯕꯕꯥ ꯂꯧꯕ ꯂꯥꯛꯇꯣꯏꯔꯥ?" "ꯍꯣꯏꯅꯦ, ꯕꯕꯥ ꯂꯧꯕ ꯂꯥꯛꯀꯅꯤꯌꯦ꯫" "ꯅꯪꯅ ꯇꯧꯔꯤꯕ, ꯅꯣꯡꯃꯇ ꯑꯩꯈꯣꯏꯅ ꯊꯤꯟꯕꯤꯒꯦ ꯍꯥꯏꯔꯁꯨ ꯌꯥꯗꯦ ꯇꯧꯔꯤꯕ?" "ꯅꯨꯡꯉꯥꯏꯇꯦꯅ ꯇꯧꯕꯅꯤꯅꯦ, ꯌꯦꯠꯄ ꯑꯣꯏꯅ ꯊꯣꯛꯀꯗ꯭ꯔꯥꯅ?" "ꯄꯛꯇꯦ, ꯅꯪ ꯑꯃꯅꯦ, ꯅꯨꯄꯥ ꯃꯥꯟꯖꯗꯦ꯫ ꯅꯊꯟꯇ ꯄꯪꯈꯟꯗ ꯈꯟꯖꯟꯕ ꯑꯣꯏꯅ ꯇꯧꯔꯗꯅ, ꯀꯩ ꯀꯥꯟꯗꯕꯗ꯫ ꯑꯩꯈꯣꯏ ꯂꯣꯏꯅꯔꯤꯕ ꯇꯤꯟꯅꯔꯤꯕꯁꯦ ꯆꯨꯝꯅ ꯊꯦꯡꯅꯕꯗ ꯀꯧꯅꯕ ꯈꯛ ꯅꯠꯇꯦ, ꯑꯉꯝ ꯑꯉꯝꯕꯁꯨ ꯃꯇꯦꯡ ꯄꯥꯡꯅꯒꯗꯧꯅꯤ꯫" "ꯍꯣꯏꯅꯦ, ꯑꯗꯨꯁꯨ ꯆꯨꯝꯕ꯫ ꯑꯗ ꯃꯇꯦꯡꯁꯦ ꯅꯣꯏꯅꯗ ꯄꯥꯡꯗꯧ ꯃꯥꯜꯂꯕ꯫ ꯑꯩꯅꯗꯤ ꯅꯣꯏꯒꯤ ꯀꯔꯤ ꯃꯇꯦꯡ ꯄꯥꯡꯕ ꯉꯝꯂꯨꯒꯅꯤ?" "ꯑꯁ, ꯅꯪ ꯄꯛꯇꯕꯁꯦ ꯑꯃꯨꯛ ꯍꯧꯔꯦ꯫ ꯑꯩꯈꯣꯏꯁꯨ ꯂꯥꯏꯔꯤꯛ ꯀꯩꯀꯩꯒꯤ ꯃꯌꯥꯝ ꯑꯃ ꯅꯪꯅ ꯃꯇꯦꯡ ꯄꯥꯡꯂꯤꯁꯤꯗꯤ꯫ ꯋꯥꯊꯤ ꯉꯥꯡꯅꯨꯀꯣ꯫" "ꯐꯔꯦꯅꯦ, ꯑꯗꯣ ꯉꯁꯤꯗꯤ ꯕꯕꯥ ꯉꯥꯏꯔꯒꯦ꯫ ꯅꯣꯡꯃ ꯑꯣꯏꯅ ꯅꯪꯅ ꯊꯤꯟꯕꯤꯔꯣ꯫" "ꯒꯨꯗ! ꯑꯗꯨꯅꯤꯗꯅ꯫ ꯐꯔꯦ, ꯐꯔꯦ, ꯉꯥꯏꯃꯤꯟꯅꯔꯁꯤ ꯕꯕꯥ ꯂꯥꯛꯄꯗꯣ꯫" "ꯍꯣꯏ, ꯑꯗꯣ ꯃꯤꯀꯥꯗꯤ ꯆꯠꯈ꯭ꯔꯕꯣ?" "ꯆꯠꯈ꯭ꯔꯦꯗ꯫ ꯃꯃꯥꯟꯅꯕꯤ ꯈꯔꯒ ꯂꯥꯛꯃꯤꯟꯅꯩꯅ ꯑꯩꯁꯨ ꯍꯜꯂꯣꯅ꯫" ꯇꯟꯖꯥꯗꯨꯗ ꯑꯀꯥꯁꯀꯤ ꯃꯄꯥ ꯏꯕꯨꯡꯉꯣ ꯁꯥꯟꯇꯅꯨꯁꯨ ꯂꯥꯛꯂꯝꯃꯤ꯫ ꯃꯆꯥ ꯎꯕꯗ ꯁꯥꯟꯇꯅꯨꯅ, "ꯏꯄꯥ ꯂꯥꯛꯑꯦ, ꯏꯄꯥ ꯂꯥꯛꯑꯦ꯫ ꯉꯟꯅ ꯂꯥꯛꯀꯗꯕꯗꯣ ꯊꯕꯛ ꯑꯃ ꯆꯠꯊꯣꯛꯂꯨꯔꯦ꯫ ꯑꯗ ꯊꯦꯡꯈ꯭ꯔꯤꯅꯤ ꯇꯧꯔꯤꯁꯦ꯫" ꯁꯥꯟꯇꯅꯨ ꯁꯪꯀꯔꯗ ꯑꯃꯨꯛ ꯍꯥꯏꯐꯦꯠ ꯌꯦꯡꯂꯒ, "ꯁꯪꯀꯔ, ꯅꯪꯁꯨ ꯍꯜꯂꯝꯗ꯭ꯔꯦ?" "ꯍꯣꯏ ꯕꯕꯥ, ꯑꯀꯥꯁꯁꯦ ꯃꯊꯟꯇ ꯂꯩꯗꯣꯔꯦꯅ ꯑꯩꯒ ꯉꯥꯏꯃꯤꯟꯅꯔꯝꯕꯅꯤ꯫" "ꯐꯔꯦ, ꯐꯔꯦ, ꯅꯣꯏꯒ ꯁꯨꯃꯥꯏꯅ ꯄꯨꯟꯅ ꯉꯥꯏꯃꯤꯟꯅꯕꯁꯦ ꯎꯕꯗ ꯏꯄꯥꯗꯤ ꯍꯔꯥꯎꯔꯤꯕꯅꯤꯅꯦ ꯇꯧꯔꯤꯁꯦ꯫" "ꯕꯕꯥ, ꯑꯩꯈꯣꯏꯅꯁꯨ ꯍꯥꯏꯕꯅꯦ, ꯅꯣꯡ ꯐꯥꯗꯣꯛꯁꯨ ꯑꯩꯈꯣꯏ ꯊꯤꯟꯒꯦꯅ, ꯃꯥꯅ ꯁꯤꯔꯒ ꯍꯦꯛꯇ ꯌꯥꯗꯕꯅꯤ ꯇꯧꯔꯤꯁꯦ꯫" ꯁꯥꯟꯇꯅꯨ ꯃꯆꯥꯗ ꯍꯥꯏꯐꯦꯠ ꯌꯦꯡꯂꯒ, "ꯌꯥꯏꯗ, ꯌꯥꯏꯗ, ꯏꯄꯥ ꯑꯗꯨꯝ ꯂꯥꯛꯀꯦ꯫ ꯐꯔꯛ ꯇꯥꯒꯗꯕ ꯂꯩꯔꯒꯅ ꯅꯣꯏꯅ ꯍꯦꯛ ꯊꯤꯜꯂꯛꯂꯁꯨ꯫ ꯑꯗꯣ ꯅꯪꯕꯨ ꯒꯥꯔꯤ ꯌꯥꯎꯔꯛꯄ꯭ꯔꯣ?" "ꯍꯣꯏ ꯕꯕꯥ, ꯑꯩꯒꯤꯗꯤ ꯌꯧꯔꯛꯑꯦ꯫" "ꯐꯔꯦ ꯐꯔꯦ, ꯑꯗꯨꯗꯤ ꯅꯪꯁꯨ ꯍꯟꯅꯕ ꯇꯧꯔꯣ꯫ ꯏꯄꯥꯈꯣꯏꯁꯨ ꯑꯃꯨꯛ ꯌꯧꯅꯕ ꯇꯧꯔꯒꯦꯀꯣ꯫" "ꯍꯣꯏ ꯕꯕꯥ꯫" ꯑꯁꯨꯝꯅ ꯁꯥꯟꯇꯅꯨ ꯃꯆꯥꯅꯨꯄꯥꯕꯨ ꯁꯝꯗꯨꯅ ꯄꯨꯔꯒ ꯆꯠꯈꯤꯕꯒ ꯁꯪꯀꯔꯁꯨ ꯃꯥꯒꯤ ꯒꯥꯔꯤꯗꯨ ꯊꯧꯗꯨꯅ ꯃꯌꯨꯝꯂꯣꯝꯗ ꯍꯜꯂꯛꯂꯝꯃꯤ꯫ ꯅꯨꯃꯤꯗꯥꯡ ꯆꯥꯛ ꯏꯁꯤꯡ ꯆꯥꯕ ꯇꯣꯛꯅꯔꯕ ꯃꯇꯝꯗꯨꯗ ꯁꯪꯀꯔ ꯃꯥꯒꯤ ꯐꯃꯨꯡꯗ ꯇꯨꯃꯤꯟꯅ ꯐꯝꯗꯨꯅ ꯂꯩ꯫ ꯋꯥꯈꯜ ꯃꯐꯪ ꯃꯐꯪ ꯈꯟꯕꯒꯤ ꯃꯑꯣꯡꯅꯤ꯫ ꯇꯟꯖꯥꯗꯨꯗ ꯁꯪꯀꯔꯒꯤ ꯐꯣꯟꯗꯨꯒꯤ ꯔꯤꯡ ꯈꯤꯡꯂꯛꯄꯗꯨꯗ ꯏꯈꯪ ꯈꯪꯅ ꯀꯣꯜꯗꯨ ꯔꯤꯁꯤꯞ ꯇꯧꯔꯛꯂꯝꯃꯤ꯫ "ꯃꯤꯀꯥ, ꯀꯩꯗꯧꯔꯤꯅꯣ? ꯂꯥꯏꯔꯤꯛ ꯄꯥꯔꯤꯕ?" "ꯄꯥꯗꯦꯗ, ꯐꯃꯨꯡꯗ ꯀꯥꯔꯤ꯫" "ꯀꯩꯅꯣ, ꯑꯗꯨꯗꯤ ꯉꯟꯃꯟꯗ꯭ꯔꯣ?" "ꯏꯁ, ꯀꯥꯏꯗ ꯉꯟꯕꯅꯣ? ꯉꯟꯗꯦ꯫" "ꯐꯔꯦ, ꯑꯗꯨꯗꯤ ꯐꯣꯟ ꯊꯝꯃꯦ꯫" ꯋꯥꯗꯨ ꯍꯥꯏꯗꯨꯅ ꯑꯅꯥꯃꯤꯀꯥ ꯀꯣꯜ ꯁꯠ ꯀꯛꯊꯠꯂꯤ꯫ ꯃꯆꯤꯟꯗꯨꯁꯨ ꯄꯣꯝꯊꯣꯛꯇꯨꯅ ꯁꯣꯜꯂꯤ꯫ "ꯀꯌꯥꯝ ꯊꯦꯡꯕꯅꯤꯅ ꯂꯥꯏꯔꯤꯛ ꯉꯥꯏꯍꯥꯛ ꯄꯥꯕ ꯌꯥꯔꯤ ꯃꯇꯝꯁꯤꯗ ꯃꯥꯏ ꯄꯛꯇꯕ ꯋꯥꯁꯦ ꯍꯦꯛꯇ ꯉꯥꯡꯂꯛꯀꯅꯤꯕ꯫" ꯁꯣꯝꯗꯅ ꯑꯀꯥꯁ ꯃꯥꯒꯤ ꯀꯥꯗ ꯇꯨꯔꯤꯗꯨ ꯄꯥꯏꯗꯨꯅ ꯑꯁꯨꯝ ꯀꯔꯤꯒꯨꯝꯕ ꯑꯃ ꯌꯦꯛꯅꯕ ꯍꯥꯏꯗꯨꯅ ꯈꯜꯂꯤ꯫ ꯑꯁꯨꯝ ꯋꯥꯈꯜꯗꯨ ꯍꯟꯖꯤꯟ ꯍꯟꯖꯤꯟ ꯈꯜꯂꯕ ꯃꯇꯨꯡꯗ ꯇꯞꯅ ꯇꯨꯔꯤꯗꯨꯒꯤ ꯃꯊꯧ ꯄꯥꯡꯒꯦ ꯇꯧꯕꯒ ꯇꯨꯡꯗꯒꯤ ꯑꯇꯞꯄ ꯈꯣꯟꯖꯦꯜꯗ ꯀꯧꯔꯛꯂꯝꯃꯤ, "ꯕꯨꯡꯉꯣ, ꯇꯨꯝꯗ꯭ꯔꯤꯕꯣ ꯅꯪꯕꯣ?" ꯑꯀꯥꯁ ꯇꯨꯡ ꯍꯥꯏꯐꯦꯠ ꯑꯣꯟꯊꯣꯛꯂꯒ ꯌꯦꯡꯂꯛꯇꯨꯅ, "ꯇꯨꯝꯗ꯭ꯔꯤꯌꯦ ꯕꯕꯥ, ꯇꯨꯝꯅꯕ ꯇꯧꯔꯒꯦ꯫" "ꯐꯔꯦ ꯐꯔꯦ, ꯑꯗꯨꯗꯤ ꯅꯪꯁꯨ ꯄꯣꯊꯥꯅꯕ ꯇꯧꯔꯣ꯫ ꯏꯄꯥ ꯀꯥꯡꯈꯜꯁꯦ ꯊꯥꯗꯕꯤꯔꯝꯂꯒꯦꯀꯣ꯫" ꯑꯀꯥꯁ ꯋꯥꯍꯩ ꯑꯃꯠꯇ ꯈꯨꯝꯂꯛꯇꯕꯤ ꯇꯨꯃꯤꯟꯅ ꯂꯩ꯫ ꯃꯄꯥ ꯏꯕꯨꯡꯉꯣ ꯁꯥꯟꯇꯅꯨꯅ ꯆꯪꯁꯤꯟꯗꯨꯅ ꯃꯆꯥꯒꯤ ꯀꯥꯡꯈꯜꯗꯨ ꯊꯥꯕꯤꯗꯨꯅ ꯅꯤꯡꯊꯤꯅ ꯌꯦꯞꯁꯟꯗꯨꯅ ꯊꯅꯝꯂꯒ ꯊꯣꯛꯈ꯭ꯔꯦ꯫ ꯃꯄꯥꯅ ꯍꯦꯛ ꯊꯣꯛꯈꯤꯕꯒ ꯑꯀꯥꯁ ꯃꯈꯨꯠꯇ ꯄꯥꯏꯔꯝꯕ ꯇꯨꯔꯤꯗꯨ ꯇꯞꯅ ꯊꯝꯗꯨꯅ ꯃꯥꯒꯤ ꯇꯦꯕꯜꯗ ꯂꯩꯔꯤꯕ ꯗꯥꯏꯔꯤꯗꯨ ꯂꯧꯈꯠꯇꯨꯅ ꯗꯥꯏꯔꯤꯒꯤ ꯆꯦꯅꯥꯗꯨ ꯇꯞꯅ ꯇꯞꯅ ꯑꯁꯨꯝ ꯐꯥꯛꯂꯒ ꯑꯍꯥꯡꯕ ꯖꯒꯥ ꯑꯃꯗ ꯆꯞ ꯂꯦꯞꯇꯨꯅ ꯂꯩ꯫ ꯅꯥꯀꯜꯗꯒꯤ ꯀꯞꯕꯣꯔꯗ ꯑꯗꯨꯗꯒꯤ ꯄꯦꯟ ꯑꯃꯁꯨ ꯂꯥꯝꯗꯨꯅ ꯄꯦꯟ ꯑꯗꯨꯒꯤ ꯃꯈꯨꯝꯗꯨ ꯃꯌꯥ ꯆꯤꯛꯇꯨꯅ ꯍꯥꯡꯂꯒ ꯗꯥꯏꯔꯤꯒꯤ ꯂꯃꯥꯏꯗ ꯀꯔꯤꯅꯣ ꯋꯥꯍꯩ ꯈꯔ ꯏꯔꯤ꯫ ꯐꯥꯎꯅꯤꯡ ꯐꯥꯎꯅꯤꯡ ꯐꯥꯎꯉꯝꯗꯕꯁꯤꯅ ꯑꯣꯏꯔꯔꯤ ꯊꯃꯣꯏꯒꯤ ꯄꯣꯠꯂꯨꯝ꯫ ꯊꯪꯊꯔꯒꯦ ꯈꯟꯕ ꯃꯤꯀꯨꯞꯇꯅ ꯄꯨꯟꯁꯤꯟꯈ꯭ꯔꯦ ꯏꯈꯣꯡ ꯏꯈꯨꯠ꯫ ꯃꯔꯨꯞ ꯍꯥꯏꯕ ꯋꯥꯍꯩꯁꯤꯅ, ꯍꯦ ꯃꯍꯧꯁꯥ, ꯍꯦ ꯏꯁꯣꯔ, ꯅꯪꯁꯨ ꯐꯠꯃꯟꯗꯦ꯫ ꯀꯔꯤꯒꯤ ꯐꯥꯎꯍꯜꯂꯤ ꯅꯨꯡꯁꯤꯕ ꯃꯔꯨꯞꯅ ꯃꯔꯨꯞ ꯑꯃꯒꯤ ꯃꯐꯝꯗ? ꯑꯀꯥꯁ ꯃꯈꯨꯠꯇꯨꯅ ꯑꯃꯨꯛ ꯂꯩꯃꯥꯏꯗꯨꯗ ꯅꯨꯡꯁꯤꯅ ꯅꯥꯟꯗꯨꯅ ꯂꯩ꯫ ꯃꯦꯀꯥ, ꯑꯩ ꯅꯪꯒꯤ ꯁꯛꯇꯝꯁꯤ ꯌꯦꯛꯅꯤꯡꯗꯦ꯫ ꯅꯪ ꯑꯩꯕꯨ ꯋꯥꯔꯧꯒꯅꯨꯀꯣ꯫ ꯃꯊꯪꯒꯤ ꯅꯨꯃꯤꯠꯅꯤ꯫ ꯃꯦꯝꯆꯥ ꯃꯌꯥꯅꯨꯄꯥꯒꯤ ꯀꯥꯗ ꯆꯪꯂꯛꯇꯨꯅ ꯃꯌꯥꯅꯨꯄꯥꯕꯨ ꯍꯧꯗꯣꯔꯛꯂꯝꯃꯤ꯫ "ꯏꯕꯨꯡꯉꯣ ꯁꯪꯀꯔ, ꯁꯦ, ꯍꯧꯒꯠꯂꯣ, ꯊꯦꯡꯉꯤꯅꯦ ꯅꯪꯕꯣ꯫ ꯅꯄꯥ ꯍꯜꯂꯛꯑꯗꯤ ꯑꯃꯨꯛ ꯋꯥ ꯊꯣꯛꯑꯅꯤꯅꯦ꯫" ꯁꯪꯀꯔ ꯃꯃꯤꯠꯇꯤ ꯄꯥꯡꯗꯅ ꯇꯟꯗꯦ ꯃꯥꯟꯗꯦ ꯈꯨꯝꯂꯛꯂꯝꯃꯤ꯫ "ꯑꯁ, ꯅꯦꯅꯦ, ꯅꯪꯅꯤꯕ, ꯑꯩ ꯌꯥꯝ ꯇꯨꯝꯅꯤꯡꯉꯦꯕ, ꯉꯥꯏꯍꯥꯛꯇꯪ ꯇꯨꯝꯈꯤꯒꯦꯕ꯫" "ꯍꯩ, ꯇꯨꯝꯕ ꯅꯠꯇꯦ, ꯊꯦꯡꯉꯦ ꯍꯥꯏ ꯋꯥꯅꯦ, ꯍꯧꯒꯠꯂꯣꯅꯦ ꯅꯪꯕꯣ꯫" ꯁꯪꯀꯔ ꯐꯩꯖꯨꯞꯇꯨ ꯃꯀꯣꯛ ꯐꯥꯎ ꯑꯃꯨꯛ ꯆꯤꯡꯈꯠꯂꯒ, "ꯇꯜꯂꯤ ꯑꯩꯗꯤ, ꯑꯩꯈꯣꯏ ꯅꯦꯅꯦꯁꯦ ꯑꯩꯈꯣꯏ ꯕꯕꯥꯒ ꯆꯞ ꯃꯥꯟꯅꯅ ꯐꯠꯇꯦ꯫" ꯃꯌꯥꯒꯤ ꯃꯇꯧꯗꯨꯗ ꯃꯦꯝꯆꯥ ꯅꯣꯛꯃꯤ ꯅꯣꯛꯃꯤ ꯇꯧꯗꯨꯅ, "ꯐꯔꯦ, ꯐꯔꯦ, ꯑꯗꯨꯗꯤ ꯇꯨꯝꯃꯨ꯫ ꯑꯗꯨꯕꯨ ꯅꯄꯥ ꯂꯥꯛꯑꯒꯅꯦ ꯑꯩꯉꯣꯟꯗ ꯉꯥꯡꯍꯟꯕꯗꯤ ꯌꯥꯔꯣꯏꯀꯣ꯫" ꯋꯥꯗꯨ ꯍꯥꯏꯔꯝꯂꯒ ꯃꯦꯝꯆꯥ ꯀꯥ ꯑꯗꯨꯗꯒꯤ ꯊꯣꯛꯈ꯭ꯔꯦ꯫ ꯃꯦꯝꯆꯥ ꯄꯤꯁꯛ ꯄꯤꯛꯂꯤꯉꯩꯗꯒꯤ ꯁꯪꯀꯔꯕꯨ ꯌꯣꯛꯆꯔꯛꯄꯤ ꯁꯪꯀꯔꯒꯤ ꯃꯄꯥꯒꯤ ꯃꯆꯟꯅꯨꯄꯤꯅꯤ꯫ ꯁꯪꯀꯔꯒꯤ ꯈꯟꯕꯗꯇ ꯃꯦꯝꯆꯥ ꯃꯌꯨꯝ ꯃꯀꯩ ꯄꯥꯟꯕꯒꯤ ꯋꯥꯈꯜ ꯊꯥꯗꯣꯛꯇꯨꯅ ꯂꯩꯔꯤꯕꯅꯤ꯫ ꯅꯤꯇ꯭ꯌꯁꯨ ꯋꯥꯀꯤꯡ ꯆꯠꯂꯨꯕꯒꯤ ꯍꯜꯂꯛꯄꯒ ꯁꯨꯃꯥꯡꯗ ꯑꯃꯨꯛ ꯊꯥꯔꯤꯕ ꯂꯩꯁꯤꯡꯗꯨ ꯑꯁꯨꯝ ꯏꯁꯤꯡ ꯈꯔ ꯆꯥꯏꯕꯤꯔꯤ꯫ ꯃꯦꯝꯆꯥ ꯃꯕꯨꯡꯒꯤ ꯃꯅꯥꯛꯇ ꯂꯥꯛꯇꯨꯅ, "ꯇꯥꯃꯣ, ꯆꯥ ꯍꯩꯔꯛꯑꯣꯔꯥ?" ꯅꯤꯇꯦꯁ ꯃꯊꯧꯗꯨ ꯇꯧꯅ ꯇꯧꯅ ꯌꯦꯡꯕꯗꯤ ꯌꯦꯡꯗꯅ ꯈꯨꯝꯂꯛꯂꯝꯃꯤ꯫ "ꯌꯥꯔꯦ, ꯌꯥꯔꯦ, ꯑꯩ ꯏꯁꯥꯒꯁꯦ ꯑꯃꯨꯛꯇ ꯏꯔꯨ ꯂꯨꯖꯈꯤꯒꯦ, ꯑꯗꯨꯒ ꯀꯣꯟꯅ ꯊꯛꯑꯒꯦ꯫ ꯏꯕꯨꯡꯉꯣꯗꯤ ꯍꯧꯒꯠꯈ꯭ꯔꯕ꯭ꯔꯥ?" "ꯍꯧꯗꯤ ꯍꯧꯗꯣꯛꯑꯝꯃꯕꯅꯦ, ꯑꯗꯨ ꯍꯧꯒꯠꯂꯛꯎꯒ ꯌꯥꯗꯦꯗ, ꯑꯃꯨꯛ ꯅꯝꯁꯜꯂꯒ ꯇꯨꯝꯍꯧꯕꯅꯦ꯫" "ꯏꯍꯦ, ꯌꯥꯗꯦꯅ ꯇꯣꯛꯑꯗꯤ ꯀꯝꯗꯧꯅꯤ? ꯌꯥꯅꯕ ꯍꯧꯗꯣꯛꯎꯅꯦ꯫ ꯅꯣꯏꯁꯨꯕ, ꯑꯉꯥꯡꯁꯦ ꯃꯁꯥꯒ ꯑꯃꯠꯇ ꯐꯕ ꯉꯝꯂꯣꯏꯗꯧꯔꯤꯕꯅꯦ ꯇꯧꯔꯤꯁꯦ꯫ ꯑꯁ, ꯃꯥꯒꯤ ꯃꯔꯩꯁꯤꯗꯀꯣ, ꯇꯥꯃꯣ, ꯑꯩ ꯉꯥꯎꯔ ꯆꯠꯄ꯭ꯔꯥ ꯈꯪꯄꯣꯟꯇꯦ꯫ ꯄꯥꯈꯪꯁꯨ ꯐꯥꯔꯕꯅꯤ, ꯑꯉꯥꯡ ꯃꯆꯥꯗꯧꯅ ꯑꯁꯨꯝ ꯃꯔꯩ ꯇꯧꯗꯅ ꯂꯩ ꯍꯥꯏ ꯋꯥꯅꯦ꯫" ꯈꯪꯗꯦ, ꯈꯪꯗꯦ꯫ ꯆꯠꯂꯣ, ꯑꯃꯨꯛꯀ ꯍꯧꯗꯣꯛꯂꯨꯆꯣ꯫ ꯑꯩꯅ ꯍꯧꯒꯠꯂꯣ ꯍꯥꯏꯔꯦ ꯍꯥꯏꯌꯨ꯫ ꯍꯣ ꯍꯣꯏ꯫ ꯃꯦꯝꯆꯥꯁꯨ ꯏꯃꯨꯡꯗ ꯆꯪꯒꯦ ꯍꯥꯏꯗꯨꯅ ꯃꯃꯥꯏꯗꯨ ꯂꯩꯊꯣꯔꯛꯄꯗ ꯁꯪꯀꯔ ꯃꯄꯥꯜꯗ ꯇꯥꯋꯦꯜ ꯑꯃ ꯁꯦꯠꯇꯨꯅ ꯊꯣꯔꯛꯂꯝꯃꯤ꯫ ꯃꯗꯨ ꯎꯕꯗ ꯃꯦꯝꯆꯥꯅ, "ꯇꯨ, ꯍꯧꯒꯠꯂꯛꯑꯦ ꯇꯥꯃꯣ꯫" ꯅꯤꯇꯤꯁꯁꯨ ꯃꯈꯨꯠꯇ ꯄꯥꯏꯔꯝꯕ ꯄꯦꯔꯦ ꯑꯗꯨ ꯃꯈꯥꯗ ꯊꯝꯂꯒ, "ꯌꯥꯍꯧꯁꯦ ꯈꯔ ꯉꯟꯁꯦ ꯍꯥꯏꯕꯁꯤꯗ ꯌꯥꯈꯤꯗ꯭ꯔꯦꯅꯦꯀꯣ?" ꯁꯪꯀꯔ ꯅꯣꯛꯃꯤ ꯅꯣꯛꯃꯤ ꯇꯧꯗꯨꯅ ꯃꯅꯦꯗ ꯍꯥꯏꯐꯦꯠ ꯌꯦꯡꯂꯒ, "ꯍꯧꯒꯠꯄ ꯀꯨꯏꯔꯦꯗ ꯕꯕꯥ, ꯏꯁꯥꯒꯁꯦ ꯐ꯭ꯔꯦꯁ ꯑꯣꯏꯊꯣꯛꯄ ꯂꯣꯏꯔꯕꯅꯤ꯫" "ꯈꯪꯉꯤꯗ, ꯈꯪꯉꯤꯗ, ꯃꯥꯏ ꯇꯥꯕꯗ ꯀꯣꯛ ꯇꯨꯝꯂꯒ ꯇꯥꯋꯦꯜꯗꯨꯃ ꯁꯦꯠꯆꯜꯂꯒ ꯊꯣꯛꯂꯛꯄ ꯑꯣꯏꯔꯤꯅꯤꯗ꯫" "ꯑꯁ, ꯑꯩꯈꯣꯏ ꯕꯥꯁꯤꯗꯤꯕ, ꯑꯩꯅ ꯇꯧꯕ ꯊꯕꯛ ꯑꯃꯠꯇ ꯊꯥꯖꯔꯣꯏꯗꯕꯅꯤ꯫ ꯅꯦꯅꯦ, ꯑꯩꯈꯣꯏ ꯆꯥ ꯂꯣꯟꯗ꯭ꯔꯤꯕꯣ?" ꯃꯦꯝꯆꯥ ꯅꯣꯛꯃꯤ ꯅꯣꯛꯃꯤ ꯇꯧꯗꯨꯅ, "ꯂꯣꯜꯂꯦ, ꯂꯣꯜꯂꯦ, ꯅꯄꯥ ꯅꯆꯥ ꯃꯔꯩ ꯌꯦꯠꯅꯔꯝꯃꯣ, ꯑꯩ ꯆꯥ ꯄꯨꯊꯣꯔꯛꯀꯦꯀꯣ꯫" ꯑꯁꯨꯝꯅ ꯃꯦꯝꯆꯥꯁꯨ ꯏꯃꯨꯡꯗ ꯆꯪꯈ꯭ꯔꯦ꯫ ꯁꯪꯀꯔꯗꯤ ꯃꯄꯥꯒ ꯋꯥꯔꯤ ꯁꯥꯟꯅꯔꯤ꯫ "ꯅꯆꯥꯅ ꯉꯥꯡꯕꯁꯦ ꯈꯔ ꯈꯔ ꯊꯥꯖꯕꯁꯨ ꯐꯕ꯭ꯔꯥ ꯈꯜꯂꯤꯀꯣ ꯕꯕꯥ?" "ꯊꯥꯖꯒꯦꯗꯤ ꯈꯟꯕꯅꯤ, ꯑꯗꯨꯕꯨ ꯀꯔꯥꯏꯗꯒꯤ ꯍꯧꯔꯒ ꯀꯔꯥꯏ ꯐꯥꯎ ꯊꯥꯖꯗꯣꯏꯅꯣ ꯍꯥꯏꯕ ꯀꯣꯏꯁꯟꯁꯦ ꯂꯥꯛꯄꯗꯅꯦ, ꯃꯄꯥ ꯑꯃ ꯑꯣꯏꯅ ꯏꯆꯥꯕꯨ ꯊꯥꯖꯕ ꯉꯝꯗꯦꯅꯦꯍꯦ, ꯏꯄꯥꯒꯤ ꯁꯅꯥ ꯃꯅꯤ ꯃꯇꯣꯝ꯫" "ꯐꯔꯦ ꯀꯩꯅꯣ ꯑꯗꯨꯗꯤ, ꯀꯩꯝ ꯍꯥꯏꯕꯤꯔꯣꯏ꯫" ꯁꯪꯀꯔꯗꯣ ꯑꯃꯨꯛ ꯏꯃꯨꯡꯗ ꯄ꯭ꯔꯞ ꯄ꯭ꯔꯞ ꯆꯪꯈ꯭ꯔꯦ꯫ ꯄ꯭ꯔꯤꯒꯥꯂꯤꯅꯤ ꯀꯤꯆꯟꯗ ꯃꯄꯨꯔꯣꯏꯕ ꯀꯦꯁꯣꯔꯅ ꯆꯥꯛ ꯆꯥꯔꯤꯕꯗꯨꯒꯤ ꯑꯋꯥꯠ ꯑꯄꯥ ꯑꯁꯨꯝ ꯌꯦꯡꯁꯤꯟꯕꯤꯔꯤ꯫ "ꯀꯔꯤ ꯀꯔꯤ ꯍꯥꯄꯛꯈꯣꯒꯦ ꯃꯣꯏ ꯕꯕꯥ?" "ꯌꯥꯔꯦ, ꯌꯥꯔꯦ, ꯀꯩꯁꯨ ꯍꯥꯞꯄꯅꯨ꯫ ꯅꯆꯥꯅꯨꯄꯤꯗꯨꯗꯤ ꯀꯣꯂꯦꯖ ꯆꯠꯈ꯭ꯔꯕ꯭ꯔꯥ?" "ꯆꯠꯈ꯭ꯔꯦ꯫ ꯃꯥꯒꯤ ꯆꯠꯂꯝꯗꯥꯏꯒꯤ ꯖꯟꯖꯥꯁꯤꯁꯨꯅꯦ, ꯄꯨꯔꯥ ꯊꯕꯛ ꯑꯃꯅꯤ ꯇꯧꯔꯤꯕꯁꯤ꯫" "ꯈꯔꯁꯨ ꯇꯧꯖꯁꯅꯨꯗ, ꯏꯆꯥ ꯃꯊꯟꯇꯅꯦ꯫" "ꯍꯣꯏꯗ, ꯍꯣꯏꯗ, ꯑꯗꯨ ꯈꯪꯗꯅ ꯑꯩꯈꯣꯏꯁꯨ ꯀꯔꯤꯝꯇ ꯍꯥꯏꯖꯕ ꯉꯝꯖꯗ꯭ꯔꯤꯕꯅꯦ꯫" ꯀꯦꯁꯣꯔ ꯃꯈꯨꯠꯇꯨ ꯄꯨꯈꯝꯗ ꯍꯥꯝꯂꯒ ꯃꯈꯨꯠ ꯑꯆꯣꯠꯄꯗꯨꯅ ꯃꯆꯤꯜꯗꯨꯁꯨ ꯐꯠ ꯐꯠ ꯅꯥꯟꯊꯣꯛꯂꯒ, "ꯄ꯭ꯔꯤꯒꯥ, ꯑꯩꯅ ꯅꯪꯕꯨ ꯇꯁꯦꯡꯅ ꯊꯥꯒꯠꯂꯤꯕꯅꯤ꯫ ꯅꯪꯒꯤ ꯅꯇꯤꯛ ꯅꯒꯨꯟꯇꯅ ꯑꯋꯥꯠꯄ ꯍꯥꯏꯕꯗꯨ ꯂꯩꯍꯟꯗ꯭ꯔꯕ ꯑꯩꯒꯤ ꯏꯆꯥꯁꯦ ꯅꯪꯅ ꯄꯨꯟꯁꯤ ꯆꯨꯞꯄ ꯅꯨꯡꯁꯤꯕꯤꯌꯨꯀꯣ꯫" "ꯀꯔꯤꯅꯣ ꯃꯈꯣꯏ ꯕꯕꯥꯅ ꯍꯥꯏꯕꯤꯔꯤꯕꯗꯨꯕꯣ? ꯑꯩꯁꯦ ꯏꯆꯥ ꯑꯅꯥꯃꯤꯀꯥꯒꯤ ꯃꯃꯥꯅꯤ꯫ ꯃꯃꯥ ꯑꯩꯒꯤ ꯇꯥꯡꯅ ꯐꯪꯖꯕ ꯐꯤꯖꯤꯒꯤ ꯃꯅꯤꯅꯤ꯫ ꯋꯥꯈꯜꯗꯁꯨ ꯈꯜꯂꯤꯕꯅꯤ, ꯀꯔꯤꯒꯨꯝꯕ ꯃꯊꯪꯒꯤ ꯃꯄꯣꯛ ꯍꯥꯏꯕꯗꯨꯅ ꯂꯩꯔꯝꯕ ꯊꯣꯛꯑꯕꯗꯤ ꯃꯥꯕꯨ ꯑꯩꯒꯤ ꯏꯆꯥ ꯑꯣꯏꯅ ꯑꯃꯨꯛꯀ ꯐꯪꯖꯒꯦ ꯍꯥꯏꯗꯨꯅ꯫ ꯑꯩ ꯄꯦꯜꯂꯦ꯫ ꯍꯧꯖꯤꯛꯇꯤ ꯑꯩ ꯁꯤꯔꯕꯁꯨ ꯌꯥ꯫ ꯋꯥꯗꯨ ꯍꯥꯏꯕ ꯂꯣꯏꯗ꯭ꯔꯤ, ꯄ꯭ꯔꯤꯒꯥꯂꯤꯅꯤꯅ ꯃꯄꯨꯔꯣꯏꯕꯒꯤ ꯃꯆꯤꯜꯗꯨ ꯁꯠ ꯃꯦꯜꯂꯒ, "ꯁꯤꯕ ꯍꯥꯏꯕ ꯋꯥꯍꯩꯁꯦ ꯄꯥꯡꯗꯕ ꯈꯛꯇꯅ ꯍꯥꯏꯒꯗꯕꯅꯤ꯫ ꯑꯩꯒꯤ ꯏꯄꯨꯔꯣꯏꯕꯗꯤ ꯄꯥꯡꯗꯕ ꯑꯣꯏꯍꯟꯅꯤꯡꯗꯦ꯫" ꯃꯥꯒꯤ ꯅꯨꯄꯤꯒꯤ ꯋꯥꯗꯨꯗ ꯀꯦꯁꯣꯔ ꯊꯃꯣꯏꯗ ꯑꯄꯦꯟꯕ ꯐꯥꯎꯗꯨꯅ ꯆꯤꯟꯕꯥꯜꯗꯨ ꯍꯥꯏꯐꯦꯠ ꯆꯤꯡꯗꯨꯅ ꯅꯣꯛꯂꯛꯂꯝꯃꯤ꯫ "ꯀꯔꯤꯅꯣ ꯅꯪꯅ ꯉꯥꯡꯂꯤꯕꯁꯦ? ꯑꯩ ꯇꯥꯅꯤꯡꯗꯦ꯫ ꯃꯤꯀꯨꯞ ꯈꯨꯗꯤꯡ ꯑꯩꯕꯨ ꯂꯥꯜꯍꯟꯕ ꯃꯥꯟꯕ ꯃꯑꯣꯡꯁꯤꯗꯤ ꯑꯩꯗꯤ ꯄꯥꯝꯗꯦ꯫" ꯅꯨꯄꯤ ꯑꯗꯨꯅ ꯁꯥꯎꯅ ꯃꯄꯨꯔꯣꯏꯕ ꯁꯥꯟꯇꯅꯨꯗ ꯍꯥꯏꯔꯛꯄꯅꯤ꯫ ꯁꯥꯟꯇꯅꯨ ꯃꯥꯒꯤ ꯅꯨꯄꯤꯅ ꯁꯥꯎꯔꯦ ꯍꯥꯏꯗꯨꯅ ꯍꯦꯟꯅ ꯇꯞꯊꯅ ꯈꯨꯝꯂꯛꯏ꯫ "ꯅꯨꯄꯤ ꯍꯥꯏꯕꯁꯦ ꯃꯃꯥꯅꯤ, ꯈꯨꯟꯅꯥꯏꯒꯤ ꯃꯤꯡꯁꯦꯜ꯫ ꯅꯈꯣꯏꯅ ꯑꯗꯨꯝꯅ ꯍꯧꯖꯤꯛꯇꯒꯤ ꯍꯧꯅ ꯃꯆꯥꯕꯨ ꯈꯦꯠꯅꯕ ꯊꯝꯂꯕꯗꯤ ꯀꯝꯗꯧꯒꯅꯤ?" ꯅꯨꯄꯤ ꯑꯗꯨ ꯃꯥꯒꯤ ꯑꯁꯥꯎꯕꯗꯨ ꯍꯦꯟꯒꯠꯂꯛꯇꯨꯅ, "ꯌꯥꯔꯦ, ꯃꯤꯃꯥꯟꯅꯗꯕ ꯁꯣꯏꯅꯥꯏꯕ ꯏꯆꯥꯁꯦ ꯃꯤꯒꯤ ꯃꯃꯥꯡꯗ ꯏꯆꯥꯅꯤꯒ ꯄꯨꯊꯣꯛꯄ ꯏꯀꯥꯏꯌꯦ꯫ ꯑꯩꯗꯤ ꯍꯥꯏꯔꯤꯕꯁꯤꯅꯤ, ꯏꯆꯥꯁꯦ ꯑꯄꯣꯛꯄ ꯑꯣꯏꯔꯁꯨ ꯀꯗꯥꯏꯗꯅꯣ ꯑꯃ ꯊꯝꯈꯤꯁꯦ꯫" "ꯍꯩ, ꯇꯥꯅꯤꯡꯗꯦꯀꯣ꯫ ꯇꯞꯅ ꯇꯞꯅ ꯉꯥꯡꯂꯝꯕꯗꯒꯤ ꯈꯣꯟ ꯀꯜꯂꯛꯀꯅꯤ꯫ ꯃꯇꯝꯗꯨꯗ ꯈꯨꯠꯁꯨ ꯑꯗꯨꯃꯛ ꯌꯥꯎꯔꯛꯀꯅꯤ꯫ ꯅꯪ ꯋꯥꯈꯜ ꯈꯜꯂꯣ ꯅꯨꯄꯤ꯫" "ꯍꯣ ꯈꯜꯂꯦ꯫ ꯍꯟꯖꯤꯟ ꯍꯟꯖꯤꯟ ꯆꯥꯝꯃꯔꯛ ꯈꯜꯂꯕ ꯃꯇꯨꯡꯗꯅꯤ ꯑꯩꯅ ꯑꯉꯥꯡꯁꯦ ꯃꯥꯡꯍꯟꯈ꯭ꯔꯁꯦ ꯍꯥꯏꯖꯔꯤꯕꯁꯦ꯫ ꯃꯈꯣꯏ ꯇꯥꯃꯣꯁꯨꯅꯤ꯫ ꯑꯩꯅ ꯍꯥꯏꯔꯤꯕ ꯋꯥ ꯑꯁꯤꯒꯤ ꯋꯥꯡꯃꯗ ꯊꯕꯛ ꯇꯧꯒꯦ ꯈꯛ ꯈꯟꯕꯤꯒꯅꯨ꯫ ꯃꯨꯛꯅꯔꯕꯗꯤ ꯏꯆꯥꯁꯦ ꯃꯣꯏ ꯇꯥꯃꯣ ꯈꯛꯀꯤ ꯅꯠꯇꯦ, ꯑꯩꯒꯤꯁꯨ ꯌꯥꯎꯔꯤꯕꯅꯤ꯫ ꯑꯗꯨꯅ ꯑꯉꯥꯡꯁꯦ ꯃꯥꯡꯍꯟꯈ꯭ꯔꯁꯦ꯫" ꯈꯪꯍꯧꯗꯦ ꯍꯟꯗꯛꯇꯤ ꯁꯥꯟꯇꯅꯨꯅ ꯃꯥꯒꯤ ꯅꯨꯄꯤꯒꯤ ꯃꯃꯥꯏꯗ ꯈꯨꯕꯥꯛꯅ ꯊꯥꯈꯤꯕ꯫ "ꯈꯪꯕ꯭ꯔꯥ, ꯅꯪꯃꯛꯅ ꯑꯗꯨꯛ ꯍꯟꯊꯕ ꯋꯥ ꯑꯩꯒꯤ ꯅꯨꯄꯤꯅꯤ ꯍꯥꯏꯕꯗ ꯄꯛꯆꯗꯦ꯫ ꯑꯗꯨꯁꯨ ꯅꯪꯒꯤ ꯍꯦꯛ ꯅꯕꯨꯛ ꯊꯣꯛꯀꯤ ꯅꯆꯥꯗꯕꯣ꯫" ꯅꯨꯄꯤ ꯑꯗꯨꯁꯨ ꯃꯃꯥꯏꯗꯣ ꯍꯥꯏꯐꯦꯠ ꯅꯥꯜꯂꯒ ꯋꯥꯔꯧꯕ ꯃꯥꯟꯕ ꯃꯑꯣꯡꯗ ꯈꯨꯝꯂꯛꯂꯝꯃꯤ꯫ "ꯐꯔꯦ, ꯃꯤꯃꯥꯟꯅꯗꯕ ꯑꯉꯥꯡꯁꯤꯒꯤꯗꯃꯛ ꯇꯥꯃꯣꯅ ꯑꯩꯕꯨ ꯐꯨꯔꯕ ꯅꯠꯇ꯭ꯔꯣ? ꯑꯕꯦ, ꯉꯁꯤ ꯍꯥꯏꯕ ꯅꯨꯃꯤꯠ ꯑꯁꯤꯗꯒꯤ ꯑꯩꯒ ꯇꯥꯃꯣꯒ ꯃꯔꯤ ꯑꯃꯠꯇ ꯂꯩꯅꯗ꯭ꯔꯦ꯫ ꯑꯩꯒꯤ ꯄꯤꯕꯨꯛꯅꯨꯡꯗ ꯅꯥꯎꯄꯨꯔꯤꯕ ꯑꯉꯥꯡꯁꯤꯗ ꯀꯩꯗꯧꯉꯩꯗ ꯁꯣꯏꯅꯥꯏꯕ ꯃꯌꯥꯝꯕꯒꯤ ꯃꯤꯅꯨꯡꯁꯤ ꯆꯥꯎꯕ ꯃꯄꯥꯒꯤ ꯃꯃꯤ ꯃꯆꯦꯠ ꯑꯃꯠꯇ ꯇꯥꯍꯜꯂꯣꯏꯌꯦ꯫" ꯋꯥꯗꯨ ꯍꯥꯏꯔꯒ ꯁꯥꯎꯅ ꯃꯃꯥꯏꯗꯨ ꯂꯩꯊꯣꯛꯇꯨꯅ ꯆꯠꯀꯦ ꯇꯧꯕꯗ ꯁꯥꯟꯇꯅꯨꯅ ꯃꯥꯒꯤ ꯅꯨꯄꯤꯒꯤ ꯈꯨꯗꯥꯡꯗꯨ ꯁꯠ ꯐꯥꯗꯨꯅ, "ꯑꯕꯦ, ꯅꯪ ꯋꯥꯈꯜ ꯈꯜꯂꯨ꯫ ꯉꯁꯤ ꯅꯪꯅ ꯊꯥꯡꯒꯦ ꯈꯜꯂꯤꯕ ꯈꯣꯡꯊꯥꯡ ꯑꯗꯣ ꯃꯨꯟꯅ ꯈꯜꯂꯨ꯫" ꯁꯥꯟꯇꯅꯨꯅ ꯄꯥꯏꯔꯤꯕ ꯈꯨꯗꯥꯡꯗꯨ ꯍꯥꯏꯐꯦꯠ ꯅꯨꯄꯤ ꯑꯗꯨꯅ ꯃꯨꯛꯂꯒ, "ꯈꯨꯗꯥꯡꯁꯤ ꯊꯥꯗꯣꯛ꯫ ꯉꯁꯤ ꯑꯩꯅ ꯂꯧꯔꯤꯕ ꯐꯤꯔꯦꯞꯁꯦ ꯍꯟꯖꯤꯟ ꯍꯟꯖꯤꯟ ꯀꯌꯥꯔꯛ ꯈꯜꯂꯕ ꯃꯇꯨꯡꯗꯅꯤ꯫ ꯑꯩ ꯀꯩꯗꯧꯉꯩꯗ ꯃꯤꯃꯥꯟꯅꯗꯕ ꯁꯣꯏꯅꯥꯏꯕ ꯃꯆꯥꯒꯤ ꯃꯃꯥ ꯑꯣꯏꯅꯤꯡꯗꯤꯌꯦ꯫" ꯋꯥꯗꯨ ꯍꯥꯏꯔꯝꯂꯒ ꯁꯥꯎꯅ ꯅꯨꯄꯤ ꯑꯗꯨ ꯆꯠꯈ꯭ꯔꯦ꯫ ꯁꯥꯟꯇꯅꯨ ꯇꯨꯃꯤꯟꯅ ꯇꯨꯝꯂꯤꯕ ꯃꯆꯥꯅꯨꯄꯥ ꯑꯀꯥꯁꯇ ꯌꯦꯡꯗꯨꯅ, "ꯑꯣ, ꯏꯄꯥꯒꯤ ꯏꯕꯨꯡꯉꯣ, ꯅꯪꯗꯤ ꯅꯔꯥꯏꯕꯛ ꯑꯣꯟꯊꯣꯛꯅ ꯊꯤꯈ꯭ꯔꯦꯗ꯫ ꯑꯕꯦ, ꯅꯪ ꯅꯆꯥꯕꯨ ꯅꯤꯡꯁꯤꯡꯕ ꯃꯤꯀꯨꯞꯇ ꯑꯩꯒꯤ ꯅꯥꯛꯇ ꯍꯜꯂꯛꯈꯣ꯫ ꯃꯤꯃꯥꯟꯅꯗꯕ ꯅꯆꯥꯒ ꯑꯩꯒꯅ ꯅꯪꯕꯨ ꯉꯥꯏꯔꯝꯒꯦ꯫" ꯇꯟꯖꯥꯗꯨꯗ ꯒꯥꯔꯤ ꯑꯃꯅ ꯃꯥꯡꯗ ꯐꯩꯖꯤꯜꯂꯛꯄꯗꯨꯗ ꯁꯥꯟꯇꯅꯨ ꯒꯥꯔꯤꯒꯤ ꯕ꯭ꯔꯦꯛꯇꯨ ꯈꯪꯐꯥ ꯐꯥꯏ꯫ "ꯕꯕꯥ, ꯀꯩꯗꯧꯔꯦ?" ꯁꯥꯟꯇꯅꯨ ꯁ꯭ꯋꯔ ꯑꯃ ꯇꯞꯅ ꯁꯥꯡꯅ ꯍꯣꯟꯗꯣꯛꯂꯒ, "ꯁꯟ ꯑꯃ ꯂꯥꯟꯁꯤꯜꯂꯛꯏꯅꯤꯅꯦ꯫ ꯕꯕꯥ, ꯇꯞꯅ ꯊꯧꯀꯣ꯫" "ꯍꯣꯏ, ꯍꯣꯏ꯫" ꯑꯁꯨꯝꯅ ꯁꯥꯟꯇꯅꯨꯅ ꯃꯆꯥꯕꯨ ꯀꯣꯂꯦꯖꯇ ꯊꯤꯜꯂꯛꯂꯝꯃꯤ꯫ ꯃꯃꯥ ꯑꯗꯨꯅ ꯃꯕꯨꯛ ꯊꯣꯛꯀꯤ ꯃꯆꯥꯕꯨ ꯃꯤꯃꯥꯟꯅꯗꯦ ꯍꯥꯏꯗꯨꯅ ꯆꯠꯈ꯭ꯔꯕꯁꯨ, ꯍꯤꯡꯂꯤ ꯉꯁꯤꯁꯨ ꯃꯄꯥꯅ ꯃꯆꯥꯒꯤꯗꯃꯛ, ꯅꯨꯡꯁꯤꯕꯒꯤꯗꯃꯛ꯫